ꯁꯦꯀ꯭ꯌꯨꯔꯤꯇꯤꯅ ꯉꯥꯛ ꯁꯦꯟꯗꯨꯅ ꯀꯣꯅꯨꯡꯗ ꯀꯥꯡ ꯆꯤꯡꯈ꯭ꯔꯦ꯫ ꯀꯕꯨꯏ ꯐꯨꯔꯨꯞꯀꯤ ꯀꯥꯡꯕꯨꯁꯤꯡ ꯀꯥꯡ ꯆꯤꯡꯕꯗ ꯁꯔꯨꯛ ꯌꯥꯈ꯭ꯔꯦ꯫ ꯍꯤꯟꯗꯨ ꯂꯥꯏꯅꯤꯡ ꯆꯠꯄꯁꯤꯡꯒꯤ ꯁꯦꯡꯂꯕ ꯀꯨꯝꯍꯩ ꯑꯃ ꯑꯣꯏꯔꯤꯕ ꯔꯊ ꯖꯥꯇ꯭ꯔꯥ ꯀꯥꯡ ꯆꯤꯡꯕꯒꯤ ꯊꯧꯔꯝ ꯉꯁꯤ ꯁ꯭ꯇꯦꯠ ꯑꯁꯤꯒꯤ ꯃꯐꯝ ꯀꯌꯥꯗ ꯄꯥꯡꯊꯣꯛꯅꯈ꯭ꯔꯦ꯫ ꯃꯄꯨꯡ ꯑꯣꯏꯅ ꯁ꯭ꯔꯤ ꯁ꯭ꯔꯤ ꯒꯣꯕꯤꯟꯗꯖꯤ ꯇꯦꯝꯄꯜ ꯕꯣꯔꯗꯅ ꯁꯤꯟꯗꯨꯅ ꯀꯣꯅꯨꯡ ꯀꯥꯡ ꯆꯤꯡꯕꯒꯤ ꯊꯧꯔꯝ ꯄꯥꯡꯊꯣꯛꯈ꯭ꯔꯦ꯫ ꯊꯧꯔꯝ ꯑꯗꯨꯗ ꯔꯥꯖ꯭ꯌ ꯁꯚꯥꯒꯤ MP ꯅꯤꯡꯊꯧ ꯂꯩꯁꯦꯝꯕ ꯁꯅꯥꯖꯥꯎꯕ, ꯑꯦꯁꯦꯝꯕ꯭ꯂꯤ ꯁ꯭ꯄꯤꯀꯔ Th ꯁꯇ꯭ꯌꯕ꯭ꯔꯇ ꯑꯃꯁꯨꯡ ꯁꯤꯡꯖꯃꯩ ꯀꯦꯟꯗ꯭ꯔꯒꯤ MLA Y ꯈꯦꯝꯆꯥꯟꯁꯨ ꯁꯔꯨꯛ ꯌꯥꯈ꯭ꯔꯦ꯫ ꯊꯧꯔꯝ ꯑꯗꯨꯗ ꯃꯅꯤꯄꯨꯔꯒꯤ ꯍꯤꯁꯇ꯭ꯔꯤꯗ ꯑꯍꯥꯟꯕ ꯑꯣꯏꯅ ꯀꯕꯨꯏ ꯐꯨꯔꯨꯞꯀꯤ ꯀꯥꯡꯕꯨꯁꯤꯡ ꯀꯥꯡ ꯆꯤꯡꯕ ꯑꯗꯨꯗ ꯁꯔꯨꯛ ꯌꯥꯈ꯭ꯔꯦ ꯍꯥꯏꯔꯤ꯫ ꯊꯧꯔꯝ ꯑꯗꯨꯒ ꯃꯔꯤ ꯂꯩꯅꯅ ꯁ꯭ꯔꯤ ꯁ꯭ꯔꯤ ꯒꯣꯕꯤꯟꯗꯖꯤ ꯇꯦꯝꯄꯜ ꯕꯣꯔꯗꯀꯤ ꯁꯦꯛꯁꯟ ꯑꯣꯐꯤꯁꯔ ꯃꯅꯣꯍꯔ ꯃꯌꯨꯝ ꯕꯥꯔꯤ ꯁꯔꯃꯅ ꯍꯥꯏꯈꯤꯕꯗ, ꯔꯊ ꯖꯥꯇ꯭ꯔꯥ ꯀꯨꯝꯍꯩ ꯑꯁꯤ ꯏꯅꯤꯡꯊꯧ ꯃꯩꯗꯤꯡꯉꯨ ꯆꯤꯡꯂꯦꯟ ꯅꯣꯡꯗ꯭ꯔꯦꯟꯈꯣꯝꯕꯒꯤ ꯁꯅꯥ ꯍꯥꯛꯇꯛꯇꯒꯤ ꯍꯩꯕꯣꯛ ꯆꯤꯡꯒꯤ ꯃꯊꯛꯇ ꯆꯦꯟꯕ ꯆꯟꯗ꯭ꯔꯅꯤꯙꯤꯒꯤ ꯇꯣꯔꯕꯥꯟꯗ ꯍꯧꯕ ꯑꯆꯧꯕ ꯍꯩꯅꯧ ꯄꯥꯝꯕꯤ ꯑꯃ ꯌꯥꯟꯗꯨꯅ ꯚꯒꯕꯥꯟ ꯖꯒꯅꯥꯊ, ꯕꯂꯚꯗ꯭ꯔ ꯑꯃꯗꯤ ꯁꯨꯚꯗ꯭ꯔꯒꯤ ꯃꯨꯔꯇꯤ ꯑꯍꯨꯝ ꯑꯁꯤ ꯁꯥꯗꯨꯅ ꯀꯥꯡ ꯆꯤꯡꯕꯒꯤ ꯊꯧꯔꯝ ꯑꯁꯤ ꯄꯥꯡꯊꯣꯛꯄ ꯍꯧꯈꯤ ꯍꯥꯏꯅ ꯆꯩꯊꯥꯔꯣꯜ ꯀꯨꯝꯕꯥꯕꯗ ꯃꯌꯦꯛ ꯁꯦꯡꯅ ꯌꯥꯎꯔꯤ꯫ ꯑꯁꯤꯒꯨꯝꯕ ꯚꯒꯕꯥꯟꯒꯤ ꯁꯦꯡꯂꯕ ꯅꯨꯃꯤꯠ ꯑꯁꯤꯗ ꯂꯝꯗꯝ ꯑꯁꯤꯗ ꯈꯨꯟꯗꯥꯃꯤꯟꯅꯔꯤꯕ ꯀꯥꯡꯂꯨꯞ ꯐꯨꯔꯨꯞ ꯀꯌꯥꯒꯤ ꯃꯤꯑꯣꯏꯁꯤꯡ ꯍꯔꯥꯎ ꯍꯔꯥꯎ ꯂꯥꯛꯇꯨꯅ ꯁꯔꯨꯛ ꯌꯥꯔꯕ ꯑꯁꯤꯗ ꯁ꯭ꯔꯤ ꯁ꯭ꯔꯤ ꯒꯣꯕꯤꯟꯗꯖꯤ ꯇꯦꯝꯄꯜ ꯕꯣꯔꯗꯀꯤ ꯃꯥꯏꯀꯩꯗꯒꯤ ꯅꯨꯡꯉꯥꯏꯕ ꯐꯣꯡꯗꯣꯔꯛꯂꯤ꯫ ꯀꯥꯡ ꯆꯤꯡꯕꯒꯤ ꯀꯨꯝꯍꯩ ꯑꯁꯤꯅ ꯂꯥꯛꯄꯗ ꯀꯥꯡꯂꯨꯞ ꯐꯨꯔꯨꯞ ꯂꯥꯏꯅꯤꯡ ꯂꯥꯏꯁꯣꯜꯒꯤ ꯈꯦꯟꯅꯕ ꯑꯃꯠꯇ ꯊꯝꯗꯅ ꯂꯝꯗꯝ ꯑꯁꯤꯒꯤ ꯇꯪꯗꯨ ꯂꯩꯇꯥꯕ ꯐꯤꯕꯝ ꯄꯨꯔꯛꯄ ꯑꯣꯏꯔꯁꯅꯨ ꯍꯥꯏꯈꯤ꯫ ꯃꯤꯖꯣꯔꯥꯝꯗ ꯃ꯭ꯌꯥꯟꯃꯥꯔꯒꯤ ꯔꯤꯐ꯭ꯌꯨꯖꯤꯁꯤꯡ ꯆꯪꯖꯐꯝ ꯄꯤꯔꯨꯕꯗꯒꯤ ꯋꯥꯊꯣꯛ ꯂꯥꯟꯊꯣꯛ ꯀꯌꯥꯅ ꯄꯤꯛ ꯊꯜꯂꯦ ꯍꯥꯏꯔꯤ꯫ ꯃꯤꯖꯣꯔꯥꯝꯗ ꯃ꯭ꯌꯥꯟꯃꯥꯔꯒꯤ ꯔꯤꯐ꯭ꯌꯨꯖꯤ ꯀꯌꯥ ꯆꯪꯖꯐꯝ ꯄꯤꯔꯨꯕꯗꯒꯤ ꯗ꯭ꯔꯒ ꯌꯥꯎꯅ ꯋꯥꯊꯣꯛ ꯂꯥꯟꯊꯣꯛ ꯀꯌꯥꯅ ꯄꯤꯛ ꯊꯜꯂꯦ꯫ ꯃꯤꯖꯣꯔꯥꯝ ꯒꯚꯔꯟꯃꯦꯟꯠꯀꯤ ꯃꯥꯏꯀꯩꯗꯒꯤ ꯁ꯭ꯇꯦꯠ ꯑꯗꯨꯗ ꯆꯪꯖꯐꯝ ꯂꯧꯔꯤꯕ ꯃ꯭ꯌꯥꯟꯃꯥꯔ ꯔꯤꯐ꯭ꯌꯨꯖꯤꯁꯤꯡ ꯃꯈꯣꯏ ꯃꯈꯣꯏꯒꯤ ꯔꯤꯐ꯭ꯌꯨꯖꯤ ꯀꯦꯝꯞꯁꯤꯡꯗꯒꯤ ꯍꯦꯟꯗꯣꯛꯇꯅꯕ ꯍꯥꯏꯔꯕꯁꯨ ꯌꯥꯝꯅ ꯇꯣꯏꯅ ꯃ꯭ꯌꯥꯟꯃꯥꯔꯗ ꯆꯠꯊꯣꯛ ꯆꯠꯁꯤꯟ ꯇꯧꯕ ꯑꯃꯁꯨꯡ ꯗ꯭ꯔꯒꯀ ꯃꯔꯤ ꯂꯩꯅꯕ ꯀꯦꯁ ꯀꯌꯥꯗ ꯆꯦꯟꯅꯔꯛꯄꯗꯒꯤ ꯁ꯭ꯇꯦꯠ ꯑꯗꯨꯒꯤ ꯆꯤꯐ ꯃꯤꯅꯤꯁꯇꯔ ꯂꯥꯜꯗꯨꯍꯣꯃꯥꯅ ꯃꯊꯧ ꯇꯥꯔꯕꯗꯤ ꯃ꯭ꯌꯥꯟꯃꯥꯔ ꯔꯤꯐ꯭ꯌꯨꯖꯤꯁꯤꯡꯗ ꯄꯤꯔꯤꯕ ꯑꯥꯏ ꯀꯥꯔꯗꯁꯤꯡ ꯑꯗꯨ ꯂꯧꯈꯠꯂꯒꯅꯤ ꯍꯥꯏꯔꯤ꯫ ꯃꯤꯅꯤꯁꯇꯔ ꯑꯁꯤꯅ ꯃꯈꯥ ꯇꯥꯅ ꯍꯥꯏꯔꯤꯕꯅ, ꯔꯤꯐ꯭ꯌꯨꯖꯤꯁꯤꯡ ꯑꯁꯤꯒꯤ ꯃꯔꯛꯇ ꯈꯔ ꯑꯃꯅ ꯁ꯭ꯇꯦꯠ ꯒꯚꯔꯟꯃꯦꯟꯠꯀꯤ ꯑꯣꯔꯗꯔ ꯉꯥꯛꯅ ꯆꯠꯂꯕꯁꯨ, ꯔꯤꯐ꯭ꯌꯨꯖꯤ ꯈꯔ ꯑꯃꯗꯤ ꯃꯤꯖꯣꯔꯥꯝ ꯑꯃꯁꯨꯡ ꯃ꯭ꯌꯥꯟꯃꯥꯔ ꯕꯣꯔꯗꯔꯗ ꯌꯥꯝꯅ ꯇꯣꯏꯅ ꯆꯠꯊꯣꯛ ꯆꯠꯁꯤꯟ ꯇꯧꯕꯗ ꯅꯠꯇꯅ ꯂꯩꯕꯥꯛ ꯑꯁꯤꯒꯤ ꯂꯩꯔꯤꯕ ꯂꯣ ꯐꯥꯎꯕ ꯊꯨꯒꯥꯏꯕ ꯌꯥꯎꯔꯦ꯫ ꯃꯔꯝ ꯑꯗꯨꯅ ꯍꯥꯏꯔꯤꯕ ꯔꯤꯐ꯭ꯌꯨꯖꯤꯁꯤꯡ ꯑꯁꯤꯒꯤ ꯃꯊꯛꯇ ꯑꯥꯏꯟꯒꯤ ꯑꯣꯏꯕ ꯊꯕꯛꯁꯤꯡ ꯂꯧꯈꯠꯂꯒꯅꯤ ꯍꯥꯏꯅ ꯐꯣꯡꯗꯣꯛꯈ꯭ꯔꯦ꯫ ꯂꯣꯏꯅꯅ ꯚꯥꯔꯠ ꯁꯔꯀꯥꯔꯒꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯖꯣꯏꯟꯠ ꯁꯦꯀ꯭ꯔꯦꯇꯔꯤ ꯁꯨꯔꯤꯟꯗꯔ ꯚꯒꯠꯀꯤ ꯃꯥꯏꯀꯩꯗꯒꯤ ꯔꯤꯐ꯭ꯌꯨꯖꯤ ꯀꯦꯝꯞꯇ ꯂꯩꯔꯤꯕ ꯃ꯭ꯌꯥꯟꯃꯥꯔꯁꯤꯡ ꯆꯠꯊꯣꯛꯇꯅꯕ ꯍꯥꯏꯔꯕꯁꯨ ꯌꯥꯝꯅ ꯇꯣꯏꯅ ꯃꯤꯖꯣꯔꯥꯝ ꯑꯃꯁꯨꯡ ꯃ꯭ꯌꯥꯟꯃꯥꯔ ꯕꯣꯔꯗꯔꯗ ꯆꯠꯊꯣꯛ ꯆꯠꯁꯤꯟ ꯇꯧꯔꯤꯕꯁꯤꯡ ꯃꯈꯣꯏꯗ ꯄꯤꯔꯤꯕ ꯃ꯭ꯌꯥꯟꯃꯥꯔ ꯔꯤꯐ꯭ꯌꯨꯖꯤꯅꯤ ꯍꯥꯏꯅ ꯃꯃꯥꯡꯗ ꯁꯛ ꯇꯥꯛꯂꯤꯕ ꯀꯥꯔꯗꯁꯤꯡ ꯑꯗꯨ ꯐꯥꯎꯕ ꯂꯧꯈꯠꯀꯗꯕꯅꯤ ꯍꯥꯏꯅ ꯈꯪꯍꯟꯈ꯭ꯔꯦ꯫ ꯃꯤꯖꯣꯔꯥꯝꯒꯤ ꯆꯤꯐ ꯃꯤꯅꯤꯁꯇꯔꯒꯤ ꯃꯥꯏꯀꯩꯗꯒꯤ ꯃꯈꯥ ꯇꯥꯅ ꯁ꯭ꯇꯦꯠ ꯑꯗꯨꯗ ꯃ꯭ꯌꯥꯟꯃꯥꯔ ꯔꯤꯐ꯭ꯌꯨꯖꯤꯁꯤꯡꯒꯤ ꯑꯣꯏꯔꯛꯂꯤꯕ ꯐꯤꯕꯝ ꯑꯗꯨꯒꯤ ꯃꯇꯥꯡꯗ ꯌꯨꯅꯤꯌꯟ ꯍꯣꯝ ꯃꯤꯅꯤꯁꯇ꯭ꯔꯤꯒꯤ ꯖꯣꯏꯟꯠ ꯁꯦꯀ꯭ꯔꯦꯇꯔꯤ ꯑꯁꯤꯗ ꯃꯌꯦꯛ ꯁꯦꯡꯅ ꯇꯝꯂꯗꯨꯅ ꯔꯤꯐ꯭ꯌꯨꯖꯤ ꯀꯦꯝꯞꯇ ꯂꯩꯔꯤꯕ ꯃ꯭ꯌꯥꯟꯃꯥꯔꯁꯤꯡꯒꯤ ꯕꯥꯏꯑꯣꯃꯦꯇ꯭ꯔꯤꯛ ꯗꯤꯇꯦꯜꯁꯁꯤꯡ ꯀꯂꯦꯛꯁꯟ ꯇꯧꯕꯒꯤ ꯊꯕꯛ ꯍꯧꯔꯒꯅꯤ ꯍꯥꯏꯅꯁꯨ ꯈꯪꯍꯟꯈ꯭ꯔꯦ꯫ ꯀꯨꯀꯤꯅ ꯋꯤꯡꯒꯔꯒꯤ ꯗ꯭ꯔꯥꯏꯚꯔ ꯄꯦꯁꯦꯟꯖꯔꯁꯤꯡ ꯐꯨꯗꯔꯛꯄꯗꯒꯤ ꯇꯥꯡꯈꯨꯜꯁꯤꯡ ꯃꯩ ꯍꯧꯅ ꯁꯥꯎꯔꯦ ꯍꯥꯏꯔꯤ꯫ ꯆꯦꯟꯅꯕꯁꯤꯡ ꯄꯨꯡ 24ꯒꯤ ꯃꯅꯨꯡꯗ ꯄꯨꯊꯣꯛꯇ꯭ꯔꯕꯗꯤ ꯎꯈ꯭ꯔꯨꯜ ꯗꯤꯁꯇ꯭ꯔꯤꯛꯇ ꯀꯨꯀꯤꯁꯤꯡ ꯆꯪꯕꯗ ꯑꯊꯤꯡꯕ ꯊꯝꯒꯗꯧꯔꯤ꯫ ꯏꯝꯐꯥꯜ ꯎꯈ꯭ꯔꯨꯜ ꯂꯝꯕꯤꯒꯤ ꯃꯣꯡꯀꯣꯠ ꯆꯦꯄꯨ ꯚꯤꯂꯦꯖ ꯃꯄꯥꯗ ꯉꯔꯥꯡ ꯏꯝꯐꯥꯜꯗꯒꯤ ꯎꯈ꯭ꯔꯨꯜ ꯇꯝꯅ ꯊꯧꯔꯛꯄ ꯋꯤꯡꯒꯔ ꯑꯃ ꯀꯨꯀꯤꯁꯤꯡꯅ ꯈꯥꯝꯂꯒ ꯗ꯭ꯔꯥꯏꯚꯔ ꯑꯃꯗꯤ ꯄꯦꯁꯦꯟꯖꯔꯁꯤꯡ ꯐꯨꯗꯔꯛꯄꯒꯤ ꯊꯧꯑꯣꯡꯕꯨ ꯇꯥꯡꯈꯨꯜ ꯅꯥꯒꯥꯁꯤꯡꯒꯤ ꯇꯣꯉꯥꯟ ꯇꯣꯉꯥꯟꯕ ꯂꯨꯞꯁꯤꯡꯅ ꯌꯥꯅꯤꯡꯗꯕ ꯐꯣꯡꯗꯣꯔꯛꯂꯤ꯫ ꯀꯥꯊꯣ ꯀꯇꯥꯝꯅꯥꯎ ꯂꯣꯡꯒꯤ ꯄ꯭ꯔꯁꯤꯗꯦꯟꯠ ꯃꯥꯁꯨꯡꯃꯤ ꯖꯤꯡꯈꯥꯏ, ꯂꯨꯞ ꯑꯁꯤꯒꯤ ꯖꯦꯅꯔꯦꯜ ꯁꯦꯀ꯭ꯔꯦꯇꯔꯤ ꯋꯨꯡꯃꯥꯌꯨꯡ ꯁꯌꯥꯏ, ꯇꯥꯡꯈꯨꯜ ꯅꯥꯒꯥ ꯚꯦꯂꯤ ꯁ꯭ꯇꯨꯗꯦꯟꯠꯁ ꯑꯦꯁꯣꯁꯤꯌꯦꯁꯟꯒꯤ ꯄ꯭ꯔꯁꯤꯗꯦꯟꯠ ꯃꯥꯊꯤꯡꯁꯣ ꯖꯣꯖꯣ ꯑꯃꯗꯤ ꯂꯨꯞ ꯑꯁꯤꯒꯤ ꯖꯦꯅꯔꯦꯜ ꯁꯦꯀ꯭ꯔꯦꯇꯔꯤ ꯋꯔꯉꯥꯆꯥꯟ ꯃꯨꯏꯕꯥꯅ ꯄꯨꯟꯅ ꯈꯨꯌꯦꯛ ꯄꯤꯔꯒ ꯊꯥꯗꯣꯔꯛꯄ ꯆꯦꯔꯣꯜ ꯑꯃꯅ ꯍꯥꯏ, ꯗ꯭ꯔꯥꯏꯚꯔ ꯑꯃꯗꯤ ꯄꯦꯁꯦꯟꯖꯔꯁꯤꯡ ꯃꯤꯅꯨꯡꯁꯤ ꯌꯥꯎꯗꯅ ꯐꯨꯗꯔꯛꯄꯒꯤ ꯊꯧꯗꯣꯛꯇ ꯆꯦꯟꯅꯕ ꯀꯨꯀꯤ ꯐꯨꯔꯨꯞꯀꯤ ꯃꯤꯑꯣꯏꯁꯤꯡ ꯄꯨꯡ 24ꯒꯤ ꯃꯅꯨꯡꯗ ꯄꯨꯊꯣꯛꯇ꯭ꯔꯕꯗꯤ ꯅꯦꯁꯅꯦꯜ ꯍꯥꯏꯋꯦ 202 ꯏꯝꯐꯥꯜ ꯎꯈ꯭ꯔꯨꯜ ꯂꯝꯕꯤ ꯄꯔꯤꯡꯗ ꯀꯨꯀꯤꯁꯤꯡ ꯆꯠꯊꯣꯛ ꯆꯠꯁꯤꯟ ꯇꯧꯕꯗ ꯑꯊꯤꯡꯕ ꯊꯝꯕꯒ ꯂꯣꯏꯅꯅ ꯎꯈ꯭ꯔꯨꯜ ꯗꯤꯁꯇ꯭ꯔꯤꯛꯀꯤ ꯃꯐꯝ ꯑꯃꯠꯇꯗ ꯀꯨꯀꯤꯁꯤꯡ ꯆꯪꯕ ꯌꯥꯍꯜꯂꯔꯣꯏ꯫ ꯏꯝꯐꯥꯜ ꯎꯈ꯭ꯔꯨꯜ ꯂꯝꯕꯤ ꯄꯔꯤꯡꯗ ꯂꯩꯕ ꯂꯥꯟ ꯄꯥꯝꯕ ꯀꯨꯀꯤꯁꯤꯡꯅ ꯂꯝꯕꯤ ꯑꯁꯤꯗ ꯆꯠꯊꯣꯛ ꯆꯠꯁꯤꯟ ꯇꯧꯔꯤꯕ ꯃꯤꯌꯥꯝꯗ ꯀꯥꯏꯍꯧꯕꯒꯤ ꯊꯧꯗꯣꯛ ꯍꯟꯗꯛꯅ ꯑꯍꯥꯟꯕ ꯅꯠꯇꯦ ꯍꯥꯏꯅ ꯄꯜꯂꯗꯨꯅ ꯆꯦꯔꯣꯜ ꯑꯁꯤꯅ ꯍꯥꯏ, ꯏꯝꯐꯥꯜꯗꯒꯤ ꯎꯈ꯭ꯔꯨꯜ ꯇꯝꯅ ꯄꯦꯁꯦꯟꯖꯔꯁꯤꯡ ꯇꯣꯡꯂꯒ ꯊꯣꯔꯛꯄ ꯋꯤꯡꯒꯔ ꯑꯃ ꯉꯔꯥꯡ ꯃꯣꯡꯀꯣꯠ ꯆꯦꯄꯨ ꯚꯤꯂꯦꯖ ꯌꯧꯔꯛꯄꯗ ꯃꯁꯤꯡ ꯌꯥꯝꯂꯕ ꯀꯨꯀꯤꯁꯤꯡꯅ ꯈꯥꯝꯂꯒ ꯋꯤꯡꯒꯔꯒꯤ ꯗ꯭ꯔꯥꯏꯚꯔ ꯑꯃꯗꯤ ꯅꯨꯄꯤ ꯄꯦꯁꯦꯟꯖꯔ ꯑꯃ ꯇꯝꯊꯤꯅ ꯐꯨꯔꯛꯄꯗꯒꯤ ꯑꯁꯣꯛ ꯑꯄꯟ ꯅꯪꯂꯦ꯫ ꯃꯣꯡꯀꯣꯠ ꯆꯦꯄꯨ ꯚꯤꯂꯦꯖꯀꯤ ꯆꯤꯐꯅ ꯌꯨ ꯉꯥꯎꯔꯒ ꯄꯦꯁꯦꯟꯖꯔꯁꯤꯡꯗ ꯀꯤꯍꯟ ꯈꯪꯍꯟꯕꯒꯤ ꯊꯧꯑꯣꯡ ꯆꯠꯊꯔꯛꯈꯤꯕ ꯑꯗꯨ ꯈ꯭ꯋꯥꯏꯗꯒꯤ ꯑꯀꯟꯕ ꯃꯑꯣꯡꯗ ꯀꯟꯗꯦꯝ ꯇꯧꯏ꯫ ꯏꯪ ꯇꯞꯄ ꯐꯤꯕꯝ ꯂꯩꯍꯟꯅꯕ ꯃꯇꯝ ꯁꯥꯡꯅ ꯍꯣꯠꯅꯗꯨꯅ ꯂꯥꯛꯂꯕꯁꯨ ꯀꯨꯀꯤꯁꯤꯡꯅ ꯑꯇꯣꯞꯄ ꯐꯨꯔꯨꯞꯇ ꯀꯥꯏꯍꯧꯗꯨꯅ ꯏꯪ ꯇꯞꯄ ꯐꯤꯕꯝ ꯀꯥꯏꯍꯟꯅꯕ ꯍꯣꯠꯅꯔꯦ ꯍꯥꯏꯕꯒꯤ ꯈꯨꯗꯝ ꯃꯌꯦꯛ ꯁꯦꯡꯅ ꯐꯪꯂꯦ ꯍꯥꯏꯅ ꯄꯜꯂꯗꯨꯅ ꯆꯦꯔꯣꯜ ꯑꯁꯤꯅ ꯍꯥꯏ, ꯀꯨꯝꯖꯥ 2023ꯒꯤ ꯃꯦ 3ꯗꯒꯤ ꯍꯧꯅ ꯀꯥꯡꯂꯨꯞ ꯃꯁꯦꯜ ꯅꯨꯡꯁꯤ ꯆꯥꯟꯅꯅ ꯍꯤꯡꯃꯤꯟꯅꯗꯨꯅ ꯂꯝꯗꯝ ꯑꯁꯤꯒꯤ ꯏꯪ ꯇꯞꯄ ꯐꯤꯕꯝ ꯂꯩꯍꯟꯅꯕ ꯍꯣꯠꯅꯗꯨꯅ ꯂꯥꯛꯈꯤꯕꯅꯤ꯫ ꯑꯗꯨꯕꯨ ꯀꯨꯀꯤ ꯐꯨꯔꯨꯞꯀꯤ ꯃꯤꯑꯣꯏ ꯈꯔꯅ ꯍꯣꯠꯅꯕ ꯄꯨꯝꯕ ꯑꯔꯦꯝꯕ ꯇꯥꯍꯟꯗꯨꯅ ꯂꯥꯛꯂꯤ꯫ ꯐꯨꯔꯨꯞ ꯑꯅꯤꯒꯤ ꯃꯔꯛꯇ ꯅꯨꯡꯉꯥꯏꯅꯗꯕ ꯊꯣꯔꯛꯄ ꯌꯥꯏ ꯍꯥꯏꯅ ꯆꯤꯡꯅꯕꯗꯒꯤ ꯇꯥꯡꯈꯨꯜꯁꯤꯡꯒꯤ ꯑꯦꯄꯦꯛꯁ ꯕꯣꯗꯤ ꯑꯣꯏꯔꯤꯕ ꯇꯥꯡꯈꯨꯜ ꯅꯥꯒꯥ ꯂꯣꯡꯅ ꯄ꯭ꯔꯦꯁ ꯔꯤꯂꯤꯖ ꯑꯃꯗꯤ ꯑꯜꯇꯤꯃꯦꯇꯝ ꯀꯌꯥ ꯊꯝꯈꯤꯕ ꯇꯥꯔꯕꯁꯨ ꯏꯝꯐꯥꯜ ꯎꯈ꯭ꯔꯨꯜ ꯂꯝꯕꯤꯗ ꯆꯠꯊꯣꯛ ꯆꯠꯁꯤꯟ ꯇꯧꯔꯤꯕ ꯄꯦꯁꯦꯟꯖꯔꯁꯤꯡꯗ ꯏꯇꯠ ꯇꯠꯇꯅ ꯑꯄꯟꯕ ꯄꯤꯕꯒꯤ ꯊꯧꯗꯣꯛ ꯊꯣꯛꯂꯤ꯫ ꯑꯁꯤꯒꯨꯝꯕ ꯊꯣꯛꯍꯟꯅꯤꯡꯗꯕ ꯊꯧꯗꯣꯛꯁꯤꯡ ꯃꯈꯥ ꯇꯥꯅ ꯊꯣꯛꯇꯅꯕ ꯇꯥꯡꯈꯨꯜ ꯅꯥꯒꯥ ꯂꯣꯡꯒꯤ ꯂꯨꯆꯤꯡꯕꯁꯤꯡꯅ ꯀꯨꯀꯤ ꯚꯤꯂꯦꯖ ꯆꯤꯐꯁꯤꯡꯒ ꯋꯥꯔꯤ ꯁꯥꯟꯅꯗꯨꯅ ꯌꯥꯁꯤꯟꯅꯕ ꯄꯨꯔꯛ ꯄꯨꯔꯛꯈꯤꯕ ꯇꯥꯔꯕꯁꯨ ꯅꯦꯁꯅꯦꯜ ꯍꯥꯏꯋꯦ 202 ꯏꯝꯐꯥꯜ ꯎꯈ꯭ꯔꯨꯜ ꯂꯝꯕꯤ ꯄꯔꯤꯡꯗ ꯈꯨꯟꯗꯥꯔꯤꯕ ꯀꯨꯀꯤ ꯈꯨꯟꯖꯥꯁꯤꯡꯅ ꯌꯥꯅꯈꯤꯕ ꯋꯥꯐꯝ ꯊꯧꯁꯥꯗꯕꯒꯤ ꯃꯌꯦꯛ ꯁꯦꯡꯂꯕ ꯈꯨꯗꯝ ꯎꯕ ꯐꯪꯂꯦ꯫ ꯑꯣꯏꯔꯛꯂꯤꯕ ꯐꯤꯕꯝ ꯑꯁꯤꯗ ꯇꯨꯃꯤꯟꯅ ꯂꯩꯁꯤꯟꯕ ꯉꯝꯂꯛꯇꯕꯗꯒꯤ ꯏꯝꯐꯥꯜ ꯎꯈ꯭ꯔꯨꯜ ꯂꯝꯕꯤꯗ ꯉꯔꯥꯡ ꯋꯤꯡꯒꯔꯒꯤ ꯗ꯭ꯔꯥꯏꯚꯔ ꯑꯃꯗꯤ ꯄꯦꯁꯦꯟꯖꯔꯁꯤꯡ ꯐꯨꯔꯛꯄꯗ ꯆꯦꯟꯅꯕ ꯃꯤꯑꯣꯏꯁꯤꯡ ꯄꯨꯡ 24ꯒꯤ ꯃꯅꯨꯡꯗ ꯄꯨꯊꯣꯛꯅꯕ ꯈꯪꯍꯜꯂꯤ꯫ ꯀꯔꯤꯒꯨꯝꯕ ꯋꯥꯐꯝ ꯑꯁꯤ ꯊꯧꯁꯥꯗꯕ ꯊꯣꯛꯂꯕꯗꯤ ꯃꯇꯨꯡ ꯇꯥꯔꯛꯄꯗ ꯄꯥꯝꯗꯕ ꯊꯧꯗꯣꯛꯁꯤꯡ ꯊꯣꯔꯛꯄ ꯌꯥꯏ꯫ ꯃꯗꯨꯗꯒꯤ ꯍꯦꯟꯗꯣꯛꯇꯨꯅ ꯅꯦꯁꯅꯦꯜ ꯍꯥꯏꯋꯦ 202 ꯏꯝꯐꯥꯜ ꯎꯈ꯭ꯔꯨꯜ ꯂꯝꯕꯤꯗ ꯀꯨꯀꯤꯁꯤꯡ ꯆꯠꯊꯣꯛ ꯆꯠꯁꯤꯟ ꯇꯧꯕ ꯊꯤꯡꯖꯤꯟꯕꯒ ꯂꯣꯏꯅꯅ ꯎꯈ꯭ꯔꯨꯜ ꯗꯤꯁꯇ꯭ꯔꯤꯛ ꯃꯅꯨꯡꯗ ꯀꯨꯀꯤ ꯑꯃꯠꯇ ꯆꯪꯕ ꯌꯥꯍꯟꯗꯅꯕ ꯊꯧꯔꯥꯡ ꯐꯥꯎꯕ ꯂꯧꯈꯠꯂꯛꯄ ꯌꯥꯏ꯫ ꯄꯨꯡ 24ꯒꯤ ꯃꯇꯝ ꯊꯥꯈꯤꯕ ꯑꯁꯤ ꯐꯥꯎꯕꯗ ꯃꯊꯧ ꯇꯥꯕ ꯊꯕꯛ ꯄꯥꯏꯈꯠꯂꯛꯇ꯭ꯔꯕꯗꯤ ꯃꯈꯥ ꯇꯥꯕ ꯍꯦꯟꯅ ꯀꯟꯕ ꯑꯦꯛꯁꯟ ꯂꯧꯈꯠꯂꯛꯀꯅꯤ ꯍꯥꯏꯔꯤ꯫ ꯖꯨꯂꯥꯏ 2ꯗꯒꯤ ꯔꯤꯝꯁ ꯔꯣꯗꯇ ꯏ-ꯔꯤꯛꯁꯣꯗ ꯄꯦꯁꯦꯟꯖꯔ ꯄꯨꯁꯤꯜꯂꯛꯄ ꯊꯤꯡꯂꯦ ꯍꯥꯏꯔꯤ꯫ ꯖꯨꯂꯥꯏ 2ꯗꯒꯤ ꯔꯤꯝꯁ ꯔꯣꯗ ꯑꯃꯁꯨꯡ ꯔꯤꯝꯁ ꯒꯦꯠ ꯃꯥꯏꯀꯩꯔꯣꯝꯗ ꯏꯂꯦꯛꯇ꯭ꯔꯤꯛ ꯚꯦꯍꯤꯀꯜꯁꯤꯡꯅ, ꯏ-ꯔꯤꯛꯁꯣꯁꯤꯡꯅ ꯇ꯭ꯔꯥꯟꯁꯄꯣꯔꯠ ꯗꯤꯄꯥꯔꯠꯃꯦꯟꯠꯀꯤ ꯑꯌꯥꯕ ꯌꯥꯎꯗꯅ ꯂꯨꯄꯥ 20ꯒꯤ ꯑꯇꯣꯡꯕ ꯂꯧꯗꯨꯅ ꯄꯦꯁꯦꯟꯖꯔ ꯄꯨꯁꯤꯜꯂꯛꯄ ꯄꯨꯝꯊꯤꯡ ꯊꯤꯡꯖꯤꯜꯂꯦ ꯍꯥꯏꯅ ꯔꯤꯝꯁ ꯒꯦꯠ ꯇ꯭ꯔꯥꯟꯁꯄꯣꯔꯇꯔ ꯖꯣꯏꯟꯠ ꯑꯦꯗꯃꯤꯅꯤꯁꯇ꯭ꯔꯦꯇꯤꯚ ꯀꯥꯎꯟꯁꯤꯜꯅ ꯐꯣꯡꯗꯣꯔꯛꯂꯤ꯫ ꯀꯥꯎꯟꯁꯤꯜꯅ ꯊꯥꯗꯣꯔꯛꯄ ꯆꯦꯔꯣꯜ ꯑꯃꯅ ꯍꯥꯏ, ꯖꯨꯟ 22ꯗ ꯑꯦꯃꯔꯖꯦꯟꯁꯤ ꯃꯤꯐꯝ ꯑꯃ ꯄꯥꯡꯊꯣꯛꯇꯨꯅ ꯂꯧꯈꯤꯕ ꯋꯥꯔꯦꯞ ꯑꯃꯒꯤ ꯃꯇꯨꯡ ꯏꯟꯅ ꯑꯊꯤꯡꯕ ꯊꯝꯕꯒꯤ ꯊꯧꯔꯥꯡ ꯑꯁꯤ ꯂꯧꯈꯠꯂꯛꯄꯅꯤ꯫ ꯇ꯭ꯔꯥꯟꯁꯄꯣꯔꯠ ꯗꯤꯄꯥꯔꯠꯃꯦꯟꯠꯅ ꯄꯤꯕ ꯔꯣꯗ ꯄꯥꯔꯃꯤꯠ ꯌꯥꯎꯗꯕ ꯏ-ꯔꯤꯛꯁꯣ ꯀꯌꯥꯅ ꯄꯦꯁꯦꯟꯖꯔ ꯁꯥꯔꯚꯤꯁ ꯇꯧꯁꯤꯜꯂꯛꯄꯗꯒꯤ ꯍꯥꯟꯅ ꯇ꯭ꯔꯥꯟꯁꯄꯣꯔꯠ ꯗꯤꯄꯥꯔꯠꯃꯦꯟꯠꯅ ꯄꯥꯔꯃꯤꯠ ꯄꯥꯏꯗꯨꯅ ꯆꯍꯤ ꯀꯌꯥꯒꯤ ꯃꯃꯥꯡꯗꯒꯤ ꯄꯦꯁꯦꯟꯖꯔ ꯁꯥꯔꯚꯤꯁ ꯇꯧꯖꯔꯤꯕ ꯔꯤꯝꯁ ꯒꯦꯠꯀꯤ ꯗ꯭ꯔꯥꯏꯚꯔꯁꯤꯡꯒ ꯇꯣꯏꯅ ꯈꯠꯅ ꯆꯩꯅꯕ ꯊꯣꯛꯄꯗꯒꯤ ꯃꯃꯥꯡ ꯆꯍꯤꯒꯤ ꯃꯦ 8ꯗ ꯇ꯭ꯔꯥꯟꯁꯄꯣꯔꯠ ꯗꯥꯏꯔꯦꯛꯇꯔꯅ ꯆꯦꯔꯣꯜ ꯑꯃ ꯊꯣꯛꯇꯨꯅ SP ꯇ꯭ꯔꯥꯐꯤꯛꯇ ꯈꯨꯠꯁꯤꯟꯅꯈꯤꯕꯅꯤ꯫ ꯍꯧꯖꯤꯛ ꯐꯥꯎꯕꯒꯤ ꯏ-ꯔꯤꯛꯁꯣ ꯑꯃꯠꯇꯗ ꯔꯤꯝꯁ ꯔꯣꯗ ꯃꯥꯏꯀꯩꯗ ꯑꯃꯗꯤ ꯔꯤꯝꯁ ꯒꯦꯠꯇ ꯁ꯭ꯇꯦꯠ ꯇ꯭ꯔꯥꯟꯁꯄꯣꯔꯠ ꯑꯣꯊꯣꯔꯤꯇꯤꯅ ꯄꯦꯁꯦꯟꯖꯔ ꯁꯥꯔꯚꯤꯁ ꯇꯧꯕꯒꯤ ꯑꯌꯥꯕ ꯄꯤꯈꯤꯕ ꯂꯩꯇꯦ꯫ ꯃꯔꯝ ꯑꯗꯨꯅ JACꯅ ꯈꯣꯡꯊꯥꯡ ꯑꯁꯤ ꯂꯧꯈꯠꯂꯛꯄꯅꯤ꯫ ꯑꯗꯨꯕꯨ ꯔꯤꯖꯥꯔꯚ ꯑꯣꯏꯅ ꯄꯦꯁꯦꯟꯖꯔ ꯄꯨꯔꯛꯄꯗꯗꯤ JACꯅ ꯑꯊꯤꯡꯕ ꯑꯁꯤ ꯀꯣꯝꯊꯣꯛꯀꯅꯤ꯫ ꯀꯥꯎꯟꯁꯤꯜꯅ ꯂꯧꯔꯤꯕ ꯋꯥꯔꯦꯞ ꯑꯁꯤꯕꯨ ꯔꯤꯝꯁ ꯒꯦꯠ ꯐꯥꯎꯔꯒ ꯄꯦꯁꯦꯟꯖꯔ ꯁꯥꯔꯚꯤꯁ ꯇꯧꯔꯤꯕ ꯗꯤꯖꯜ ꯑꯣꯇꯣ, ꯄꯦꯇ꯭ꯔꯣꯜ ꯑꯣꯇꯣ ꯑꯃꯗꯤ ꯏ-ꯔꯤꯛꯁꯣꯁꯤꯡꯒꯤ ꯂꯨꯞꯁꯤꯡꯅꯁꯨ ꯁꯧꯒꯠꯄꯤꯌꯨ ꯍꯥꯏꯔꯤ꯫ ꯍꯦꯜꯃꯦꯠ ꯎꯞꯇꯕꯁꯤꯡ 20,000ꯒꯤ ꯐꯥꯏꯟ ꯂꯧꯔꯒꯅꯤ ꯍꯥꯏꯔꯤ꯫ ꯂꯝꯕꯤꯒꯤ ꯈꯨꯗꯣꯡꯊꯤꯕ ꯊꯧꯗꯣꯛ ꯊꯣꯔꯛꯄꯗ ꯑꯁꯣꯛ ꯑꯄꯟ ꯑꯃꯁꯨꯡ ꯑꯁꯤ ꯑꯅꯥ ꯌꯥꯎꯍꯟꯗꯅꯕꯒꯤ ꯄꯥꯟꯗꯝꯗ ꯖꯨꯂꯥꯏ 10ꯗꯒꯤ ꯑꯅꯧꯕ ꯇ꯭ꯔꯥꯐꯤꯛ ꯑꯦꯛ ꯑꯃ ꯆꯠꯅꯕ ꯍꯧꯔꯒꯅꯤ꯫ ꯂꯩꯕꯥꯛꯀꯤ ꯃꯐꯝ ꯁꯤꯟꯕ ꯊꯨꯡꯅ ꯆꯠꯅꯒꯗꯧꯔꯤꯕ ꯑꯦꯛ ꯑꯁꯤꯒꯤ ꯃꯇꯨꯡ ꯏꯟꯅ ꯍꯦꯜꯃꯦꯠ ꯎꯞꯇꯅ ꯒꯥꯔꯤ ꯃꯆꯥ ꯊꯧꯕꯁꯤꯡ ꯂꯨꯄꯥ 25,000ꯒꯤ ꯐꯥꯏꯟ ꯊꯤꯍꯜꯂꯒꯅꯤ ꯍꯥꯏꯔꯤ꯫ ꯒꯥꯔꯤ ꯃꯆꯥ ꯊꯧꯕꯁꯤꯡ ꯇꯉꯥꯏ ꯐꯗꯅ ꯍꯦꯜꯃꯦꯠ ꯎꯞꯇꯕ ꯌꯥꯍꯟꯗꯅꯕꯒꯤ ꯄꯥꯟꯗꯝꯗ ꯑꯈꯟꯅꯕ ꯊꯧꯔꯥꯡ ꯑꯁꯤ ꯂꯧꯈꯠꯂꯛꯄꯅꯤ꯫ ꯊꯧꯔꯥꯡ ꯑꯁꯤꯅ ꯃꯔꯝ ꯑꯣꯏꯔꯒ ꯂꯝꯕꯤꯒꯤ ꯈꯨꯗꯣꯡꯊꯤꯕ ꯊꯣꯛꯄ ꯃꯇꯝꯗ ꯑꯁꯣꯛ ꯑꯄꯟ ꯌꯥꯎꯕ ꯑꯃꯁꯨꯡ ꯃꯤ ꯁꯤꯕꯒꯤ ꯆꯥꯡ ꯍꯟꯊꯍꯜꯂꯒꯅꯤ ꯍꯥꯏꯅ ꯔꯤꯄꯣꯔꯠ ꯑꯃꯅ ꯐꯣꯡꯗꯣꯛꯂꯤ꯫ ꯔꯤꯄꯣꯔꯠ ꯑꯃꯒꯤ ꯃꯇꯨꯡ ꯏꯟꯅ, ꯂꯝꯕꯤꯒꯤ ꯈꯨꯗꯣꯡꯊꯤꯕ ꯊꯣꯛꯄ ꯃꯇꯝꯗ ꯁꯤꯔꯤꯕ ꯑꯄꯨꯟꯕ ꯃꯤꯁꯤꯡꯒꯤ ꯆꯥꯗ 30ꯗꯤ ꯃꯀꯣꯛꯇ ꯁꯣꯛꯄꯗꯒꯤ ꯁꯤꯕꯅꯤ꯫ ꯂꯩꯉꯥꯛꯅ ꯂꯝꯕꯤꯒꯤ ꯈꯨꯗꯣꯡꯊꯤꯕ ꯊꯧꯗꯣꯛꯁꯤꯡꯗ ꯃꯤ ꯁꯤꯕꯒꯤ ꯆꯥꯡ ꯍꯟꯊꯍꯟꯅꯕꯒꯤ ꯄꯥꯟꯗꯝꯗ ꯑꯅꯧꯕ ꯑꯦꯛ ꯑꯃ ꯄꯥꯁ ꯇꯧꯗꯨꯅ ꯖꯨꯂꯥꯏ 10ꯗꯒꯤ ꯆꯠꯅꯍꯟꯅꯕ ꯊꯧꯔꯥꯡ ꯂꯧꯈꯠꯂꯛꯄꯅꯤ꯫ ꯂꯩꯉꯥꯛꯅ ꯂꯧꯈꯠꯂꯛꯂꯤꯕ ꯊꯧꯔꯥꯡ ꯑꯁꯤ ꯃꯥꯏꯀꯩ ꯀꯌꯥꯗꯒꯤ ꯌꯥꯅꯤꯡꯕ ꯑꯃꯁꯨꯡ ꯌꯥꯅꯤꯡꯗꯕ ꯐꯣꯡꯗꯣꯛꯅꯔꯛꯂꯤ꯫ ꯃꯤꯑꯣꯏ ꯈꯔꯅ ꯂꯩꯉꯥꯛꯀꯤ ꯑꯅꯧꯕ ꯊꯧꯔꯥꯡ ꯑꯁꯤ ꯁꯧꯒꯠꯂꯛꯄ ꯇꯥꯔꯕꯁꯨ, ꯑꯇꯣꯞꯄ ꯃꯤꯑꯣꯏ ꯈꯔꯅꯗꯤ ꯃꯤꯌꯥꯝꯗꯒꯤ ꯁꯦꯜ ꯆꯥꯎꯅ ꯐꯥꯏꯟ ꯑꯣꯏꯅ ꯈꯣꯝꯒꯠꯄꯒꯤ ꯊꯧꯑꯣꯡ ꯑꯁꯤ ꯑꯆꯨꯝꯕ ꯊꯧꯁꯤꯜ ꯅꯠꯇꯦ ꯍꯥꯏꯅ ꯐꯣꯡꯗꯣꯛꯅꯔꯛꯂꯤ꯫ ꯃꯔꯨꯑꯣꯏꯅ ꯂꯥꯏꯔꯕ ꯃꯤꯑꯣꯏꯁꯤꯡꯗ ꯑꯅꯧꯕ ꯑꯦꯛ ꯑꯁꯤꯅ ꯑꯆꯧꯕ ꯆꯩꯊꯦꯡ ꯑꯃ ꯄꯤꯔꯒꯅꯤ꯫ ꯃꯃꯥꯡꯗ ꯇ꯭ꯔꯥꯐꯤꯛꯀꯤ ꯆꯠꯅ ꯀꯥꯡꯂꯣꯟ ꯀꯌꯥ ꯁꯦꯝꯗꯨꯅ ꯂꯝꯕꯤꯒꯤ ꯈꯨꯗꯣꯡꯊꯤꯕ ꯊꯧꯗꯣꯛꯁꯤꯡ ꯊꯣꯛꯄꯒꯤ ꯆꯥꯡ ꯍꯟꯊꯍꯟꯅꯕ ꯑꯃꯁꯨꯡ ꯃꯤ ꯁꯤꯕꯒꯤ ꯆꯥꯡ ꯍꯟꯊꯍꯟꯅꯕ ꯊꯧꯔꯥꯡ ꯀꯌꯥ ꯂꯧꯈꯠꯄ ꯂꯩꯈ꯭ꯔꯦ꯫ ꯑꯗꯨꯕꯨ ꯍꯥꯏꯔꯤꯕ ꯆꯠꯅ ꯀꯥꯡꯂꯣꯟꯁꯤꯡ ꯑꯗꯨ ꯃꯇꯝ ꯈꯔꯈꯛ ꯉꯥꯛꯅ ꯆꯠꯅꯔꯝꯂꯕ ꯃꯇꯨꯡꯗ ꯃꯤꯌꯥꯝꯅ ꯊꯧꯁꯥꯅꯔꯛꯇꯕꯒꯤ ꯃꯑꯣꯡ ꯑꯃ ꯃꯌꯦꯛ ꯁꯦꯡꯅ ꯎꯕ ꯐꯪꯉꯤ ꯍꯥꯏꯅ ꯃꯥꯏꯀꯩ ꯀꯌꯥꯗꯒꯤ ꯐꯣꯡꯗꯣꯛꯅꯔꯛꯂꯤ꯫ ꯍꯟꯗꯛꯀꯤ ꯑꯣꯏꯅꯗꯤ ꯂꯩꯉꯥꯛꯅ ꯂꯧꯈꯠꯂꯛꯂꯤꯕ ꯊꯧꯔꯥꯡ ꯑꯁꯤ ꯃꯄꯨꯡ ꯐꯥꯅ ꯃꯥꯏ ꯄꯥꯛꯍꯟꯅꯕꯒꯤ ꯄꯥꯟꯗꯝꯗ ꯃꯥꯡꯖꯧꯅꯅ ꯒꯥꯔꯤ ꯃꯆꯥ ꯊꯧꯔꯤꯕ ꯃꯤꯑꯣꯏꯁꯤꯡꯕꯨ ꯋꯥꯈꯜ ꯇꯥꯍꯟꯅꯕ ꯃꯐꯝ ꯀꯌꯥꯗ ꯄꯥꯛ ꯁꯟꯅ ꯑꯦꯋꯥꯔꯅꯦꯁ ꯀꯦꯝꯄꯦꯟ ꯄꯥꯡꯊꯣꯛꯀꯗꯧꯔꯤ ꯍꯥꯏꯔꯤ꯫ ꯂꯣ ꯀꯣꯂꯦꯖꯀꯤ ꯅꯨꯄꯤ ꯃꯍꯩꯔꯣꯏ ꯑꯃ ꯀꯦꯝꯄꯁ ꯃꯅꯨꯡꯗ ꯒꯦꯡ ꯔꯦꯞ ꯇꯧꯈ꯭ꯔꯦ ꯍꯥꯏꯔꯤ꯫ ꯀꯣꯜꯀꯇꯥꯗ ꯂꯣ ꯀꯣꯂꯦꯖꯀꯤ ꯅꯨꯄꯤ ꯃꯍꯩꯔꯣꯏ ꯑꯃ ꯀꯦꯝꯄꯁ ꯃꯅꯨꯡꯗ ꯒꯦꯡ ꯔꯦꯞ ꯇꯧꯈ꯭ꯔꯦ꯫ ꯊꯧꯗꯣꯛ ꯑꯁꯤꯒ ꯃꯔꯤ ꯂꯩꯅꯅ ꯃꯤꯑꯣꯏ ꯑꯍꯨꯝ ꯄꯨꯂꯤꯁꯅ ꯐꯥꯒꯠꯄ ꯉꯝꯈ꯭ꯔꯦ꯫ RG Kar Medical College and Hospitalꯗ resident doctor ꯑꯃ ꯔꯦꯞ ꯇꯧꯔꯒ ꯍꯥꯠꯈꯤꯕꯒꯤ ꯊꯧꯗꯣꯛ ꯊꯣꯛꯈ꯭ꯔꯕ ꯃꯇꯨꯡ ꯊꯥ 6 ꯐꯥꯗ꯭ꯔꯤꯉꯩꯗ ꯑꯃꯨꯛ ꯍꯟꯅ ꯂꯣ ꯀꯣꯂꯦꯖ ꯑꯃꯗ ꯆꯞ ꯃꯥꯟꯅꯕ ꯊꯧꯗꯣꯛ ꯊꯣꯔꯛꯄꯗ ꯃꯥꯏꯀꯩ ꯀꯌꯥꯗꯒꯤ ꯑꯀꯟꯕ ꯃꯑꯣꯡꯗ ꯀꯟꯗꯦꯝ ꯇꯧꯅꯔꯛꯂꯤ꯫ ꯂꯣ ꯀꯣꯂꯦꯖꯀꯤ ꯅꯨꯄꯤ ꯃꯍꯩꯔꯣꯏ ꯒꯦꯡ ꯔꯦꯞ ꯇꯧꯕꯒꯤ ꯊꯧꯗꯣꯛꯇ ꯆꯦꯟꯅꯕꯅꯤ ꯍꯥꯏꯗꯨꯅ ꯐꯥꯔꯕ ꯃꯤꯑꯣꯏ ꯑꯗꯨꯒꯤ ꯃꯅꯨꯡꯗ ꯋꯦꯁ ꯕꯦꯡꯒꯥꯜꯒꯤ ꯂꯩꯉꯥꯛ ꯄꯥꯏꯔꯤꯕ ꯇ꯭ꯔꯤꯅꯥꯃꯨꯜ ꯀꯪꯒ꯭ꯔꯦꯁꯀꯤ ꯁ꯭ꯇꯨꯗꯦꯟꯠ ꯋꯤꯡꯒꯤ ꯂꯨꯆꯤꯡꯕ ꯑꯃ ꯌꯥꯎꯔꯦ꯫ ꯍꯧꯈꯤꯕ ꯌꯨꯝꯁꯀꯩꯁ ꯅꯨꯃꯤꯠꯀꯤ ꯅꯨꯃꯤꯗꯥꯡ ꯄꯨꯡ 7:30ꯗꯒꯤ 10:50 ꯐꯥꯎꯕꯒꯤ ꯃꯅꯨꯡꯗ ꯊꯣꯛꯈꯤꯕ ꯊꯧꯗꯣꯛ ꯑꯗꯨꯗ ꯆꯦꯟꯅꯕ ꯃꯤꯑꯣꯏꯁꯤꯡ ꯀꯣꯔꯠꯇ ꯄꯨꯊꯣꯛꯂꯕ ꯃꯇꯨꯡꯗ ꯅꯨꯃꯤꯠ 5ꯅꯤꯒꯤ ꯄꯨꯂꯤꯁ ꯀꯁꯇꯗꯤ ꯔꯤꯃꯥꯟ ꯂꯧꯈ꯭ꯔꯦ ꯍꯥꯏꯔꯤ꯫ ꯂꯧ ꯁꯨꯔꯤꯉꯩꯗ ꯅꯣꯡꯃꯩ ꯀꯥꯞꯁꯤꯜꯂꯛꯄꯗꯒꯤ ꯁꯣꯛꯇꯨꯅ ꯂꯥꯏꯀꯠꯅꯔꯤꯕ ꯕꯤꯔꯦꯟꯒꯤ ꯂꯧꯐꯝ ꯂꯩꯀꯥꯏ ꯃꯤꯌꯥꯝꯅ ꯂꯧ ꯎꯕꯒꯤ ꯊꯕꯛ ꯍꯧꯈ꯭ꯔꯦ ꯍꯥꯏꯔꯤ꯫ ꯍꯧꯈꯤꯕ ꯖꯨꯟ 19ꯗ ꯕꯤꯁꯅꯨꯄꯨꯔ ꯗꯤꯁꯇ꯭ꯔꯤꯛꯀꯤ ꯐꯨꯕꯥꯂꯥ ꯃꯅꯤꯡ ꯍꯥꯏ ꯀꯦꯅꯦꯜ ꯃꯌꯥꯗ ꯂꯩꯕ ꯃꯁꯥꯒꯤ ꯂꯧꯕꯨꯛꯇ ꯂꯧ ꯁꯨꯗꯨꯅ ꯂꯩꯔꯤꯉꯩꯗ ꯅꯣꯡꯃꯩ ꯀꯥꯞꯁꯤꯜꯂꯛꯄꯗꯒꯤ ꯁꯣꯛꯇꯨꯅ ꯍꯧꯖꯤꯛ ꯍꯣꯁꯄꯤꯇꯥꯜꯗ ꯂꯥꯏꯀꯠꯅꯗꯨꯅ ꯂꯩꯔꯤꯕ ꯐꯨꯕꯥꯂꯥ ꯋꯥꯔꯗ ꯅꯝꯕꯔ 1ꯗꯒꯤ ꯅꯤꯡꯊꯧꯖꯝ ꯕꯤꯔꯦꯟꯒꯤ ꯂꯧꯐꯝ ꯑꯗꯨ ꯀꯣꯑꯣꯔꯗꯤꯅꯦꯇꯤꯡ ꯀꯃꯤꯇꯤ ꯐꯨꯕꯥꯂꯥ ꯑꯃꯁꯨꯡ ꯐꯨꯕꯥꯂꯥꯒꯤ ꯄ꯭ꯔꯖꯥꯁꯤꯡꯗ ꯉꯁꯤꯗꯒꯤ ꯂꯧ ꯈꯣꯏꯕꯒꯤ ꯊꯕꯛ ꯆꯠꯊꯗꯨꯅ ꯂꯧ ꯎꯅꯕꯒꯤ ꯊꯕꯛ ꯂꯧꯈꯠꯄ ꯍꯧꯔꯦ ꯍꯥꯏꯔꯤ꯫ ꯄꯥꯎꯆꯦ ꯑꯁꯤꯗ ꯀꯣꯑꯣꯔꯗꯤꯅꯦꯇꯤꯡ ꯀꯃꯤꯇꯤ ꯐꯨꯕꯥꯂꯥꯒꯤ ꯆꯤꯌꯔꯃꯦꯟ ꯁꯔꯠꯅ ꯐꯣꯡꯗꯣꯔꯛꯄꯒꯤ ꯃꯇꯨꯡ ꯏꯟꯅ, ꯅꯣꯡꯃꯩꯅ ꯄꯥꯟꯕꯗꯒꯤ ꯁꯣꯛꯇꯨꯅ ꯍꯧꯖꯤꯛ ꯍꯣꯁꯄꯤꯇꯥꯜꯗ ꯂꯥꯏꯀꯠꯅꯗꯨꯅ ꯂꯩꯔꯤꯕ ꯅꯤꯡꯊꯧꯖꯝ ꯕꯤꯔꯦꯟ ꯌꯥꯝꯅ ꯂꯥꯏꯔꯕ ꯏꯃꯨꯡꯅꯤ꯫ ꯃꯍꯥꯛꯀꯤ ꯃꯆꯥꯅꯨꯄꯥꯁꯨ ꯗꯤꯁꯑꯦꯕꯜꯅꯤ꯫ ꯃꯍꯥꯛꯀꯤ ꯂꯣꯏꯅꯕꯤꯁꯨ ꯀ꯭ꯔꯣꯅꯤꯛ ꯗꯤꯖꯤꯖ ꯑꯃꯅ ꯅꯥꯗꯨꯅ ꯃꯇꯝ ꯁꯥꯡꯅ ꯂꯩꯔꯛꯂꯤꯕꯅꯤ꯫ ꯃꯗꯨꯅ ꯃꯍꯥꯛꯅ ꯁꯨꯖ ꯅꯣꯝꯖꯔꯒ ꯏꯃꯨꯡ ꯄꯨꯗꯨꯅ ꯂꯩꯕꯅꯤ꯫ ꯑꯗꯨꯕꯨ ꯃꯍꯥꯛ ꯅꯣꯡꯃꯩꯅ ꯄꯥꯟꯕꯗꯒꯤ ꯁꯣꯛꯇꯨꯅ ꯍꯧꯖꯤꯛ ꯍꯣꯁꯄꯤꯇꯥꯜꯗ ꯂꯥꯏꯀꯠꯅꯗꯨꯅ ꯂꯩꯔꯤꯕ ꯑꯁꯤꯅ ꯏꯃꯨꯡ ꯑꯁꯤꯒꯤ ꯍꯦꯟꯅ ꯑꯋꯥꯕ ꯑꯣꯏꯔꯦ꯫ ꯃꯔꯝ ꯑꯗꯨꯅ ꯉꯁꯤꯗꯒꯤ ꯍꯧꯅ ꯃꯍꯥꯛꯀꯤ ꯂꯧꯐꯝꯗ ꯐꯣꯔꯁꯟ ꯑꯅꯤ ꯊꯥꯖꯤꯟꯗꯨꯅ ꯂꯧ ꯈꯣꯏꯕꯒꯤ ꯊꯕꯛ ꯆꯠꯊꯕ ꯍꯧꯔꯦ꯫ ꯃꯤꯌꯥꯝ ꯆꯪꯗꯨꯅ ꯂꯧꯔꯥꯡ ꯁꯨꯕꯒꯤ ꯊꯕꯛꯁꯨ ꯃꯄꯨꯡ ꯐꯥꯅ ꯆꯠꯊꯔꯦ꯫ ꯃꯔꯝ ꯑꯗꯨꯅ ꯑꯊꯨꯕ ꯃꯇꯝꯗ ꯂꯧ ꯍꯨꯟꯗꯨꯅ ꯅꯤꯡꯊꯤꯅ ꯂꯧ ꯄꯥꯟꯅꯕ ꯊꯕꯛ ꯄꯥꯏꯈꯠꯂꯒꯅꯤ ꯍꯥꯏꯅ ꯐꯣꯡꯗꯣꯔꯛꯈꯤ꯫ ꯃꯍꯥꯛꯅ ꯃꯈꯥ ꯇꯥꯅ ꯍꯥꯏ, ꯍꯧꯖꯤꯛ ꯐꯨꯕꯥꯂꯥ ꯃꯅꯤꯡ ꯂꯧꯀꯣꯜ ꯉꯥꯛ ꯁꯦꯟꯅꯕꯅꯤ ꯍꯥꯏꯗꯨꯅ ꯂꯩꯔꯝꯕ ꯃꯊꯧ ꯅꯤꯡꯊꯤꯅ ꯄꯥꯡꯊꯣꯛꯄ ꯉꯝꯗꯕ SSBꯒꯤ ꯀꯥꯡꯕꯨ ꯑꯗꯨ ꯂꯧꯊꯣꯛꯈ꯭ꯔꯒ ꯍꯧꯖꯤꯛ ꯅꯤꯡꯊꯤꯅ ꯂꯧ ꯎꯕ ꯉꯝꯅꯕ BSF battalion ꯑꯃꯅ ꯆꯤꯡꯊꯛ ꯑꯃꯁꯨꯡ ꯆꯤꯡꯈꯥꯒꯤ ꯁꯔꯨꯛꯇ ꯉꯥꯛ ꯁꯦꯟꯕꯒꯤ ꯑꯀꯟꯕ ꯊꯕꯛ ꯂꯧꯈꯠꯂꯦ ꯍꯥꯏꯅ ꯐꯣꯡꯗꯣꯛꯈꯤ꯫ ꯃꯍꯥꯛꯅ ꯃꯈꯥ ꯇꯥꯅ ꯐꯣꯡꯗꯣꯔꯛꯈꯤꯕꯗ, ꯅꯣꯡꯃꯩꯅ ꯄꯥꯟꯗꯨꯅ ꯁꯣꯛꯂꯕ ꯅꯤꯡꯊꯧꯖꯝ ꯕꯤꯔꯦꯟꯒꯤ ꯏꯃꯨꯡꯒꯤ ꯑꯋꯥꯕ ꯑꯁꯤ ꯌꯦꯡꯕꯤꯗꯨꯅ ꯃꯅꯤꯄꯨꯔ ꯂꯩꯉꯥꯛꯀꯤ ꯃꯥꯏꯀꯩꯗꯒꯤꯁꯨ ꯄꯥꯡꯕ ꯌꯥꯕ ꯃꯇꯦꯡ ꯄꯥꯡꯕꯤꯌꯨ ꯍꯥꯏꯕ ꯋꯥꯐꯝꯁꯨ ꯐꯣꯡꯗꯣꯔꯛꯈꯤ꯫ ꯑꯣꯟꯂꯥꯏꯟꯗ ꯂꯝꯒꯤ ꯈꯥꯖꯅꯥ ꯊꯤꯕ ꯌꯥꯔꯒꯅꯤ ꯍꯥꯏꯔꯤ꯫ ꯀꯝꯄ꯭ꯌꯨꯇꯔꯥꯏꯖ ꯇꯧꯔꯕ ꯖꯃꯥꯕꯟꯗꯤꯁꯤꯡꯒꯤ ꯂꯝꯒꯤ ꯊꯤꯐꯝ ꯊꯣꯛꯄ ꯄꯦꯃꯦꯟꯠꯁꯤꯡ ꯑꯣꯟꯂꯥꯏꯟꯒꯤ ꯈꯨꯠꯊꯥꯡꯗ ꯌꯥꯔꯒꯅꯤ ꯍꯥꯏꯅ ꯂꯦꯟ ꯔꯤꯁꯣꯔꯁ ꯗꯤꯄꯥꯔꯠꯃꯦꯟꯠꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯍꯥꯏꯔꯤꯕ ꯑꯣꯟꯂꯥꯏꯟꯒꯤ ꯈꯨꯗꯣꯡꯆꯥꯕ ꯑꯁꯤ ꯆꯠꯂꯤꯕ ꯊꯥ ꯑꯁꯤꯒꯤ ꯂꯥꯛꯂꯤꯕ ꯖꯨꯟ 30ꯗꯒꯤ ꯌꯥꯔꯒꯅꯤ ꯍꯥꯏꯔꯤ꯫ ꯑꯗꯨꯕꯨ ꯑꯣꯟꯂꯥꯏꯟꯗ ꯂꯝꯒꯤ ꯊꯤꯐꯝ ꯊꯣꯛꯄ ꯁꯦꯜ ꯊꯤꯗ꯭ꯔꯤꯉꯩ ꯃꯥꯡꯑꯣꯏꯅꯅ ꯀꯔꯤꯒꯨꯝꯕ ꯂꯝ ꯑꯗꯨꯒꯤ ꯃꯃꯜ ꯅꯠꯇ꯭ꯔꯒ ꯊꯤꯒꯗꯧꯔꯤꯕ ꯆꯍꯤ ꯑꯗꯨ ꯆꯃꯝꯅꯕ ꯂꯩꯕ꯭ꯔꯥ ꯅꯠꯇ꯭ꯔꯒ 2003ꯒꯤ ꯃꯃꯥꯡꯗꯒꯤ ꯂꯝꯒꯤ ꯊꯤꯐꯝ ꯊꯣꯛꯄ ꯄꯦꯃꯦꯟꯠꯁꯤꯡ ꯊꯤꯗꯕ ꯇꯥꯔꯒꯗꯤ ꯃꯔꯤ ꯂꯩꯅꯕ ꯁꯕ ꯗꯤꯄꯨꯇꯤ ꯀꯂꯦꯛꯇꯔꯒꯤ ꯑꯣꯐꯤꯁꯇ ꯂꯥꯛꯄꯤꯌꯨ꯫ ꯂꯣꯏꯅꯅ ꯍꯥꯏꯔꯤꯕ ꯁꯕ ꯗꯤꯄꯨꯇꯤ ꯀꯂꯦꯛꯇꯔꯁꯤꯡꯅ ꯃꯤꯌꯥꯝꯗ ꯊꯤꯐꯝ ꯊꯣꯛꯄ ꯂꯝꯒꯤ ꯁꯦꯟꯐꯝꯁꯤꯡ ꯊꯤꯗꯣꯛꯅꯕ ꯑꯦꯋꯥꯔꯅꯦꯁ ꯄ꯭ꯔꯣꯒ꯭ꯔꯥꯝꯁꯤꯡ ꯄꯥꯡꯊꯣꯛꯅꯕ ꯆꯦꯔꯣꯜ ꯑꯁꯤꯅ ꯈꯪꯍꯜꯂꯛꯂꯤ꯫ ꯃꯤꯆꯝ ꯃꯤꯌꯥꯝꯗ ꯅꯣꯡꯃꯩ ꯎꯠꯇꯨꯅ ꯀꯤꯍꯟ ꯈꯪꯍꯟꯕꯒꯤ ꯊꯕꯛ ꯆꯠꯊꯕ ꯃꯤꯑꯣꯏ ꯑꯃ ꯃꯌꯥꯡ ꯏꯝꯐꯥꯜ ꯄꯨꯂꯤꯁꯅ ꯉꯔꯥꯡ ꯃꯌꯥꯡ ꯏꯝꯐꯥꯜ ꯕꯦꯡꯒꯨꯜ ꯃꯅꯤꯡ ꯂꯩꯀꯥꯏ ꯀꯩꯊꯦꯜ ꯑꯦꯔꯤꯌꯥꯗꯒꯤ ꯐꯥꯔꯦ ꯍꯥꯏꯔꯤ꯫ ꯐꯥꯔꯕ ꯃꯤꯑꯣꯏ ꯑꯗꯨꯒꯤ ꯃꯃꯤꯡ MD ꯍꯦꯂꯥꯟ, ꯆꯍꯤ 25 ꯀꯧꯏ꯫ ꯃꯉꯣꯟꯗꯒꯤ ꯃꯦꯒꯥꯖꯤꯟꯒ ꯂꯣꯏꯅꯅ .32 ꯄꯤꯁꯇꯣꯜ ꯑꯃ, 7.65 mmꯒꯤ ꯑꯦꯃꯨꯅꯤꯁꯟ ꯃꯔꯤ, ꯑꯃꯨꯕ ꯂꯦꯗꯔ ꯍꯣꯜꯁꯇꯔ ꯑꯃ, ꯑꯁꯥꯕ ꯅꯣꯡꯃꯩ ꯑꯃ, ꯁꯤꯝ ꯀꯥꯔꯗꯀ ꯂꯣꯏꯅꯅ ꯃꯣꯕꯥꯏꯜ ꯐꯣꯟ ꯑꯃ, ꯋꯥꯎꯊꯥꯡꯂꯕ ꯃꯆꯨꯒꯤ ꯋꯥꯂꯦꯠ ꯑꯃ, ꯑꯥꯙꯥꯔ ꯀꯥꯔꯗ ꯑꯃ ꯔꯤꯀꯣꯚꯔ ꯇꯧꯔꯦ꯫ ꯐꯥꯔꯕ ꯃꯤꯑꯣꯏ ꯑꯁꯤ ꯃꯉꯣꯟꯗꯒꯤ ꯐꯪꯕ ꯄꯣꯠꯂꯝꯁꯤꯡꯒ ꯂꯣꯏꯅꯅ ꯃꯌꯥꯡ ꯏꯝꯐꯥꯜ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯤ꯫ ꯅꯦꯁꯅꯦꯜ ꯍꯥꯏꯋꯦ 37 ꯑꯃꯗꯤ 2ꯒꯤ ꯆꯤꯡ ꯅꯤꯡꯈꯥꯏꯕꯗꯒꯤ ꯒꯥꯔꯤ ꯆꯠꯊꯣꯛ ꯆꯠꯁꯤꯟ ꯇꯧꯕ ꯌꯥꯗꯅ ꯂꯩꯔꯦ ꯍꯥꯏꯔꯤ꯫ ꯍꯧꯈꯤꯕ ꯅꯨꯃꯤꯠ ꯅꯤꯅꯤꯔꯣꯝ ꯑꯁꯤꯗ ꯅꯣꯡ ꯀꯟꯅ ꯆꯨꯕꯗꯒꯤ ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤ ꯄꯔꯤꯡꯒꯤ ꯅꯣꯅꯦ ꯗꯤꯁꯇ꯭ꯔꯤꯛꯀꯤ ꯃꯅꯨꯡ ꯆꯟꯅ ꯂꯥꯝꯁꯨꯡ ꯑꯃꯗꯤ ꯔꯥꯝꯈꯨꯜ ꯑꯅꯤꯒꯤ ꯃꯔꯛꯇ ꯂꯦꯟꯁ꯭ꯂꯥꯏꯗ ꯑꯃꯗꯤ ꯃꯗꯁ꯭ꯂꯥꯏꯗ ꯊꯣꯛꯄꯗꯒꯤ ꯒꯥꯔꯤ ꯆꯠꯊꯣꯛ ꯆꯠꯁꯤꯟ ꯇꯧꯕ ꯌꯥꯗꯅ ꯂꯩꯔꯦ꯫ ꯆꯤꯡ ꯅꯤꯡꯈꯥꯏꯕꯒꯤ ꯄꯥꯎ ꯑꯁꯤ ꯇꯥꯕꯗꯒꯤ ꯔꯣꯗ ꯀꯟꯁꯇ꯭ꯔꯛꯁꯟ ꯀꯝꯄꯅꯤ ꯑꯃ ꯑꯣꯏꯔꯤꯕ ABCIꯒꯤ ꯃꯥꯏꯀꯩꯗꯒꯤ ꯉꯁꯤ ꯑꯌꯨꯛꯇꯒꯤ ꯍꯧꯅ ꯆꯤꯡ ꯅꯤꯡꯈꯥꯏꯐꯝꯗ ꯆꯪꯁꯤꯟꯗꯨꯅ ꯂꯝꯕꯤ ꯁꯦꯡꯗꯣꯛꯄꯒꯤ ꯊꯕꯛ ꯆꯠꯊꯕ ꯍꯧꯈ꯭ꯔꯦ꯫ ꯍꯧꯖꯤꯛ ꯂꯝꯕꯤ ꯀꯟꯅ ꯁꯦꯡꯕꯒꯤ ꯊꯕꯛ ꯆꯠꯊꯔꯤ꯫ ꯉꯁꯤ ꯅꯨꯃꯤꯗꯥꯡ ꯋꯥꯏꯔꯝ ꯐꯥꯎꯕꯒꯤ ꯃꯅꯨꯡꯗ ꯂꯝꯕꯤ ꯁꯦꯡꯕꯒꯤ ꯊꯕꯛ ꯂꯣꯏꯁꯤꯜꯂꯕ ꯌꯥꯏ ꯍꯥꯏꯅ ABCIꯒꯤ PROꯒꯤ ꯆꯦꯔꯣꯜ ꯑꯃꯅ ꯈꯪꯍꯜꯂꯛꯂꯤ꯫ ꯑꯃꯔꯣꯝꯗ ꯅꯦꯁꯅꯦꯜ ꯍꯥꯏꯋꯦ 2 ꯏꯝꯐꯥꯜ ꯗꯤꯃꯥꯄꯨꯔ ꯂꯝꯕꯤꯒꯤ ꯀꯥꯡꯄꯣꯛꯄꯤ ꯗꯤꯁꯇ꯭ꯔꯤꯛꯀꯤ ꯂꯩꯀꯣꯞ ꯑꯃꯗꯤ ꯕꯦꯡꯄꯥꯎ ꯑꯅꯤꯒꯤ ꯃꯔꯛꯇ ꯂꯦꯟꯁ꯭ꯂꯥꯏꯗ ꯑꯃꯗꯤ ꯃꯗꯁ꯭ꯂꯥꯏꯗ ꯊꯣꯛꯄꯗꯒꯤ ꯂꯝꯕꯤ ꯊꯤꯡꯖꯤꯟꯗꯨꯅ ꯂꯩꯈ꯭ꯔꯦ꯫ ꯍꯧꯖꯤꯛ ꯂꯝꯕꯤ ꯁꯦꯡꯗꯣꯛꯄꯒꯤ ꯊꯕꯛ ꯆꯠꯊꯔꯤ ꯍꯥꯏꯔꯤ꯫ ꯅꯦꯁꯅꯦꯜ ꯍꯥꯏꯋꯦ 2ꯃꯛꯇ ꯆꯤꯡ ꯅꯤꯡꯈꯥꯏꯕ ꯑꯁꯤꯅ ꯃꯔꯝ ꯑꯣꯏꯗꯨꯅ ꯏꯝꯐꯥꯜꯗꯒꯤ ꯗꯤꯃꯥꯄꯨꯔ ꯖꯤꯔꯤꯕꯥꯝ ꯆꯪꯅꯕ ꯒꯥꯔꯤꯁꯤꯡ ꯑꯃꯗꯤ ꯖꯤꯔꯤꯕꯥꯝ ꯑꯃꯗꯤ ꯗꯤꯃꯥꯄꯨꯔꯗꯒꯤ ꯏꯝꯐꯥꯜ ꯊꯣꯔꯛꯀꯗꯕ ꯃꯥꯜ ꯄꯨꯁꯤꯜꯂꯛꯄ ꯒꯥꯔꯤ ꯀꯌꯥ ꯄꯟꯗꯨꯅ ꯂꯩꯔꯦ ꯍꯥꯏꯔꯤ꯫ ꯉꯁꯤ ꯀꯦꯝ ꯃꯣꯡꯖꯥꯡꯗ ꯑꯥꯔꯃꯤꯅ ꯃꯤ ꯐꯥꯅꯕ ꯍꯣꯠꯅꯕꯗ ꯏꯔꯥꯡ ꯈꯔ ꯊꯣꯛꯈ꯭ꯔꯦ, ꯃꯨꯛꯅꯈ꯭ꯔꯦ꯫ ꯑꯗꯨꯕꯨ ꯈꯨꯟꯒꯤ ꯏꯃꯥꯒ ꯀꯨꯝꯕꯤ ꯄꯨꯈ꯭ꯔꯤ ꯀꯣꯏꯇꯦ ꯏꯃꯥ ꯌꯨꯅꯤꯠꯁꯤꯡꯅ ꯀꯟꯅ ꯍꯣꯠꯅꯕꯗꯒꯤ ꯀꯅꯥꯝꯇ ꯐꯥꯕ ꯉꯝꯈꯤꯗ꯭ꯔꯦ ꯍꯥꯏꯔꯤ꯫